하이 맘 지금 ꯊꯦꯡꯅꯩ ꯃꯌꯥꯝ ꯉꯁꯤꯗꯤ ꯃꯅꯨꯡꯁꯥ ꯊꯣꯡꯉꯦ ꯁꯤ ꯃꯅꯨꯡꯁꯥ ꯊꯣꯡꯉꯦ ꯁꯤꯗ ꯏꯔꯣꯝꯕ ꯂꯩꯔꯦ ꯑꯗꯨꯒ ꯁꯤꯗ ꯊꯕꯤ ꯂꯩ ꯆꯝꯄ꯭ꯔꯥ ꯌꯥꯎꯋꯦ ꯑꯗꯨꯒ ꯁꯤꯅ ꯍꯪꯒꯥꯝ ꯊꯣꯡꯉꯦꯕꯀꯣ ꯆꯥꯛꯁꯦ ꯈꯤꯇꯪ ꯆꯥꯅꯤꯡꯉꯦꯅ ꯇꯧꯕ ꯑꯗꯨꯗꯤ ꯃꯌꯥꯝ ꯍꯧꯅꯕ ꯇꯧꯔꯁꯤꯀꯣ ꯆꯥꯛꯁꯨ ꯂꯥꯝꯅ ꯂꯣꯏꯔꯦ ꯈꯨꯠꯇꯤ ꯍꯥꯝꯃꯅꯤꯀꯣ ꯁꯥꯏ 하울의 머눈샤 동tam mönchäki tauellio ihan 그다음에
ꯃꯌꯥꯝ ꯉꯁꯤ ꯑꯃꯨꯛꯇꯪ ꯁ꯭ꯋꯥꯏꯗ ꯂꯣꯏꯁꯤꯟꯖꯔꯒꯦ ꯃꯊꯪꯒꯤ ꯚꯤꯗꯤꯑꯣꯗ ꯑꯃꯨꯛ ꯊꯦꯡꯅꯔꯁꯤꯀꯣ ꯃꯌꯥꯝ